ꯃꯇꯝꯗꯤ ꯑꯁꯨꯝ ꯍꯧꯁꯤꯟꯈꯤ ꯇꯞꯅ ꯇꯞꯅ ꯆꯤꯡꯈꯩꯂꯦꯝꯕ ꯃꯥꯒꯤ ꯅꯤꯡꯉꯥꯏꯁꯨ ꯑꯁꯨꯝ ꯀꯟꯁꯤꯜꯂꯛꯂꯤ ꯑꯗꯨꯕꯨ ꯀꯔꯤꯗꯤ ꯎꯄꯥꯏ ꯂꯩꯔꯤ ꯀꯟꯒꯤ ꯈꯟꯅ ꯀꯟꯈ꯭ꯔꯕ ꯅꯨꯄꯤ ꯃꯥꯒꯤ ꯊꯃꯣꯏꯅꯤ ꯐꯅꯗꯤ ꯀꯨꯏꯔꯕꯅꯤ ꯂꯦꯝꯕ ꯃꯥꯅ ꯁꯤꯡꯒꯦꯜꯕꯨ ꯁꯦꯟꯅꯖꯕ ꯇꯥꯟꯅꯖꯕ ꯑꯗꯨꯕꯨ ꯅꯨꯄꯤ ꯃꯉꯣꯟꯗꯗꯤ ꯑꯔꯦꯝꯕ ꯑꯣꯏꯔꯤ ꯁꯤꯡꯒꯦꯜ ꯃꯥꯁꯨ ꯁꯨꯈꯟ ꯈꯟꯗꯕ꯭ꯔꯥ ꯁꯨꯛꯅꯨꯃꯛ ꯅꯨꯡꯁꯤꯗꯕ꯭ꯔꯥ ꯑꯗꯨꯁꯨ ꯍꯥꯏꯕ ꯉꯝꯗꯦ ꯀꯔꯤꯅꯣ ꯅꯨꯄꯤꯁꯤꯅ ꯈꯜꯂꯤꯕꯁꯤ ꯅꯨꯡꯊꯤꯜꯒꯤ ꯄꯨꯡ 2 ꯇꯥꯔꯛꯄ ꯃꯇꯥꯡ ꯑꯗꯨꯋꯥꯏꯅꯤ ꯁꯤꯡꯒꯦꯜꯗꯨ ꯄꯨꯡ ꯌꯦꯡꯗꯅ ꯒꯦꯠꯂꯣꯝꯗ ꯊꯣꯔꯛꯏ ꯂꯥꯏꯒꯤ ꯗꯨꯛ ꯊꯥꯡꯃꯩ ꯊꯥꯈꯤꯕꯒꯤ ꯀꯣꯂꯤꯛ ꯂꯧꯁꯤꯜꯂꯤꯕꯤ ꯃꯅꯝ ꯃꯅꯤꯡ ꯊꯤꯅ ꯊꯣꯏ ꯉꯟꯃꯟꯗ꯭ꯔꯣ ꯅꯪꯕꯣ ꯉꯜꯂꯁꯅꯨ ꯏꯅꯝꯃ ꯉꯁꯤꯗꯤ ꯄꯥꯟꯊꯣꯏꯒꯤ ꯃꯅꯥꯛꯇꯁꯨ ꯉꯥꯏꯍꯥꯛ ꯆꯪꯕꯤꯔꯨꯒꯦ ꯇꯧꯕꯅꯤ ꯃꯅꯝ ꯑꯗꯨ ꯀꯩꯁꯨ ꯍꯥꯏꯔꯛꯇꯦ ꯁꯤꯡꯒꯦꯜꯅ ꯆꯤꯡꯊꯣꯛꯈ꯭ꯔꯤꯕꯗꯨ ꯌꯦꯡꯍꯧꯔꯤ ꯅꯤꯡꯊꯤ ꯁꯣꯔꯃꯨꯛꯇꯪ ꯍꯣꯟꯗꯣꯛꯂꯒ ꯈꯪꯗ꯭ꯔꯦꯗ ꯐꯅ ꯀꯨꯏꯔꯦ ꯀꯥꯎꯔꯝꯂꯗꯕꯣꯏ ꯃꯅꯤꯡꯉꯤ ꯎꯄꯥꯏ ꯂꯩꯇꯦꯅꯦꯁꯦ ꯁꯤꯡꯒꯦꯜ ꯇꯨꯏꯁꯟ ꯃꯐꯝ ꯆꯪꯗ꯭ꯔꯤꯉꯩ ꯄꯥꯟꯊꯣꯏ ꯍꯣꯏꯒꯤ ꯊꯣꯡꯒꯥꯜꯂꯣꯝꯗ ꯇꯞꯂꯤ ꯆꯪꯉꯛꯏ ꯑꯗꯨꯒ ꯁꯨꯃꯥꯡꯗꯨꯗ ꯂꯦꯞꯇꯨꯅ ꯄꯥꯟꯊꯣꯏ ꯏꯆꯟ ꯃꯆꯥ ꯁꯤꯡꯒꯦꯜ ꯀꯔꯤꯕꯨ ꯅꯤꯡꯁꯤꯡꯂꯛꯄꯅꯣ ꯏꯆꯟ ꯃꯆꯥꯒꯤ ꯍꯦꯛ ꯀꯧꯊꯣꯛꯂꯨꯔꯦ ꯀꯧꯔꯤꯗꯨꯁꯨ ꯇꯥꯔꯗꯨꯅ ꯄꯥꯟꯊꯣꯏꯗꯨ ꯏꯃꯨꯡꯗꯒꯤ ꯆꯦꯟꯊꯣꯔꯛꯂꯒ ꯏꯅꯝꯃ ꯆꯦꯝꯆꯥ ꯍꯥꯏꯕ ꯁꯤꯡꯒꯦꯜ ꯄꯥꯟꯊꯣꯏꯗ ꯅꯨꯡꯁꯤꯅ ꯌꯦꯡꯂꯛꯏ ꯃꯄꯤꯔꯥꯁꯨ ꯆꯦꯟꯕ ꯃꯥꯜꯂꯤ ꯃꯤꯠꯂꯨ ꯑꯅꯤꯗꯣ ꯆꯦꯝꯆꯥ ꯂꯥꯛꯑꯣ ꯆꯪꯉꯣ ꯆꯥꯁꯨ ꯑꯩ ꯂꯣꯟꯒꯦ ꯊꯛꯈꯤꯁꯤ ꯁꯤꯡꯒꯦꯜ ꯃꯥꯡꯒꯣꯜꯗ ꯀꯥꯈꯠꯇꯨꯅ ꯇꯞꯅ ꯐꯝꯂꯒ ꯆꯥꯗꯤ ꯊꯛꯑꯔꯣꯏꯒꯦ ꯀꯩꯒꯤ ꯌꯥꯔꯣꯏ ꯇꯣꯏꯅ ꯂꯥꯛꯄꯁꯨ ꯇꯧꯈꯤꯗ꯭ꯔꯦ ꯑꯗꯨꯅ ꯆꯥ ꯊꯛꯈꯤꯁꯦꯕ ꯁꯅꯥ ꯑꯩ ꯅꯣꯡꯃꯃꯨꯛ ꯂꯥꯛꯀꯦ ꯇꯨꯏꯁꯟ ꯃꯇꯝ ꯌꯧꯁꯤꯜꯂꯦ ꯇꯨꯏꯁꯟ ꯂꯥꯛꯄꯅꯦ ꯅꯪ ꯎꯅꯤꯡꯉꯦꯅ ꯆꯪꯉꯛꯄꯅꯦ ꯄꯥꯟꯊꯣꯏ ꯅꯨꯡꯉꯥꯏꯇꯅ ꯑꯩꯈꯣꯏ ꯇꯝꯆꯥꯗꯣ ꯂꯩꯔꯝꯃꯗꯤ ꯆꯦꯝꯆꯥ ꯅꯪ ꯑꯩꯈꯣꯏꯗ ꯑꯗꯨꯝ ꯂꯩꯔꯝꯒꯗꯕꯅꯤꯀꯣ ꯁꯅꯥ ꯑꯗꯨ ꯆꯦꯝꯆꯥ ꯅꯪ ꯇꯣꯏꯅ ꯑꯗꯨꯝ ꯂꯥꯛꯎꯀꯣ ꯁꯤꯡꯒꯦꯜ ꯃꯉꯛ ꯅꯣꯝꯗꯨꯅ ꯂꯥꯛꯇꯣꯏꯅꯤ ꯑꯗꯨꯗꯤ ꯆꯠꯂꯨꯈꯤꯒꯦꯀꯣ ꯑꯁꯤ ꯍꯥꯏꯗꯨꯅ ꯁꯤꯡꯒꯦꯜ ꯊꯣꯔꯛꯏ ꯀꯣꯟꯊꯣꯡ ꯋꯥꯡꯕꯗꯨꯗ ꯆꯤꯡꯈꯩꯂꯦꯝꯕꯗꯨ ꯂꯦꯞꯂꯝꯃꯤ ꯁꯤꯡꯒꯦꯜ ꯀꯩꯁꯨ ꯍꯥꯏꯗ ꯆꯠꯐꯝ ꯊꯣꯛꯄ ꯑꯗꯨꯃꯛ ꯆꯠꯄ ꯍꯧꯏ ꯆꯤꯡꯈꯩꯂꯦꯝꯕꯤꯅ ꯑꯥꯏ ꯎꯁꯤꯟꯅꯗꯕꯤꯒꯦ ꯇꯧꯏꯅꯦ ꯅꯨꯡꯇꯤꯒꯤ ꯑꯩꯒꯤ ꯇꯨꯡꯗ ꯁꯨꯝ ꯏꯟꯅꯕꯁꯦ ꯇꯧꯒꯅꯨ ꯂꯦꯝꯕ ꯅꯋꯥ ꯂꯧꯗꯦ ꯀꯨꯁꯤꯅꯤ ꯀꯨꯁꯤ ꯁꯅꯥꯏꯕꯦꯝꯃꯗꯤ ꯉꯁꯤ ꯉꯟꯇꯥꯅ ꯊꯣꯛꯈ꯭ꯔꯒ ꯇꯨꯏꯁꯟ ꯃꯐꯝꯗ ꯂꯩꯔꯝꯗꯕꯗꯨꯗ ꯊꯤꯖꯔꯛꯏꯅꯦ ꯍꯧꯖꯤꯛꯁꯨ ꯊꯤꯖꯔꯛꯏꯅꯦ ꯑꯩꯅ ꯊꯤꯕꯤꯌꯨ ꯍꯥꯏꯗꯤ ꯑꯩꯅ ꯆꯠꯄ ꯃꯐꯝ ꯈꯨꯗꯤꯡ ꯅꯪꯅ ꯀꯣꯏꯊꯤ ꯊꯤꯕꯤꯌꯨ ꯍꯥꯏꯗꯤ ꯍꯥꯏꯗꯕꯗꯨꯒꯤꯅꯦ ꯑꯩꯅ ꯊꯤꯔꯤꯁꯤ ꯑꯩ ꯈꯪꯍꯟꯗꯅ ꯂꯣꯟꯅ ꯆꯠꯄꯒꯤ ꯁꯤꯡꯒꯦꯜ ꯍꯟꯗꯛꯃꯨꯛꯇꯤ ꯈꯨꯝꯂꯛꯈꯤꯗ꯭ꯔꯦ ꯆꯠꯐꯝ ꯊꯣꯛꯄ ꯑꯗꯨꯃꯛ ꯇꯨꯃꯤꯟ ꯆꯠꯈ꯭ꯔꯦ ꯂꯦꯝꯕꯁꯨ ꯑꯗꯨꯃꯛ ꯅꯣꯛꯃꯤ ꯏꯟꯅꯔꯤ ꯂꯦꯝꯕ ꯃꯥꯒꯤ ꯑꯅꯝ ꯀꯟꯕ ꯃꯇꯧꯅ ꯁꯤꯡꯒꯦꯜ ꯃꯥꯕꯨꯗꯤ ꯃꯤꯀꯨꯞ ꯈꯨꯗꯤꯡ ꯁꯦꯟꯅꯖꯩ ꯁꯤꯡꯒꯦꯜ ꯃꯥꯁꯨ ꯀꯩꯁꯨ ꯍꯥꯏꯕ ꯉꯝꯂꯨꯗ꯭ꯔꯦ ꯃꯥꯅ ꯇꯨꯏꯁꯟ ꯆꯠꯄ ꯈꯨꯗꯤꯡ ꯂꯦꯝꯕꯅ ꯑꯗꯨꯃꯛ ꯉꯥꯏꯗꯨꯅ ꯂꯩꯔꯝꯕꯗꯨꯅ ꯂꯦꯝꯕꯕꯨ ꯎꯍꯧꯗꯕ ꯅꯨꯃꯤꯠꯇꯗꯤ ꯃꯄꯨꯡ ꯐꯥꯗꯕ ꯅꯣꯡꯃ ꯍꯥꯏꯕꯗꯨ ꯑꯣꯏꯔꯤꯒꯨꯝ ꯅꯨꯄꯤ ꯃꯥꯁꯨ ꯐꯥꯎꯔꯛꯂꯦ ꯑꯁꯨꯝꯅ ꯅꯨꯃꯤꯠ ꯐꯅꯌꯥꯝꯅꯗꯤ ꯍꯧꯖꯤꯟꯈ꯭ꯔꯦ ꯁꯤꯡꯒꯦꯜ ꯇꯨꯏꯁꯟ ꯆꯠꯀꯗꯕꯒꯤ ꯊꯣꯔꯛꯏ ꯂꯦꯝꯕꯅ ꯍꯦꯛ ꯂꯩꯕ ꯃꯐꯝꯗꯨꯗ ꯉꯁꯤꯗꯤ ꯂꯩꯔꯝꯗꯦ ꯁꯤꯡꯒꯦꯜ ꯀꯣꯌꯦꯡ ꯌꯦꯡꯉꯤ ꯑꯗꯨꯕꯨ ꯐꯪꯗ꯭ꯔꯦ ꯎꯅꯤꯡꯕꯗꯤ ꯐꯥꯎꯔꯛꯏ ꯂꯝꯍꯦꯟꯕꯗꯣ ꯑꯗꯨꯕꯨ ꯎꯕ ꯐꯪꯗꯅ ꯇꯨꯏꯁꯟ ꯃꯐꯝ ꯌꯧꯈ꯭ꯔꯦ ꯇꯨꯏꯁꯟ ꯂꯣꯏꯔꯗꯨꯅ ꯍꯜꯂꯛꯄꯗꯁꯨ ꯉꯥꯏꯔꯝꯕ ꯎꯗ꯭ꯔꯦ ꯉꯁꯤꯗꯤ ꯋꯥꯔꯧꯈꯤꯕ ꯑꯣꯏꯔꯝꯒꯗ꯭ꯔꯥ ꯅꯨꯡꯁꯤ ꯆꯪꯖꯐꯝ ꯄꯤꯔꯨꯗꯕꯒꯤ ꯁꯤꯡꯒꯦꯜ ꯃꯕꯨꯛꯇ ꯇꯨꯃꯤꯟ ꯈꯜꯂꯤ ꯍꯧꯖꯤꯛꯁꯨ ꯅꯨꯄꯤꯁꯤꯒꯤ ꯊꯃꯣꯏꯗ ꯐꯥꯎꯔꯤꯕ ꯏꯍꯨꯜꯁꯤ ꯀꯔꯤꯅꯣ ꯈꯪꯗꯦ ꯅꯨꯄꯥ ꯃꯥꯕꯨ ꯁꯨꯡꯅꯨꯃꯛ ꯅꯨꯡꯁꯤꯗꯦ ꯍꯥꯏꯕꯁꯨ ꯃꯥ ꯍꯧꯖꯤꯛꯇꯤ ꯉꯝꯗ꯭ꯔꯦ ꯅꯨꯡꯁꯤꯔꯦ ꯍꯥꯏꯕꯁꯨ ꯃꯥ ꯍꯥꯏꯅꯤꯡꯗ꯭ꯔꯤ ꯃꯁꯥꯅ ꯃꯁꯥꯗ ꯃꯤꯅꯝꯖꯕꯒꯨꯝꯕ ꯈꯜꯂꯤ ꯃꯅꯥꯛꯇꯒꯤꯁꯨ ꯂꯥꯞꯊꯣꯛꯍꯟꯅꯤꯡꯗ꯭ꯔꯤ ꯑꯃꯨꯛꯁꯨ ꯃꯥꯒꯤ ꯊꯃꯣꯏꯅꯗꯤ ꯂꯝꯂꯥꯟꯕꯅꯤ ꯍꯥꯏꯅ ꯂꯧꯔꯤ ꯋꯥꯈꯜ ꯃꯌꯥꯝꯁꯤꯅ ꯃꯪꯗꯨꯅ ꯒꯦꯠꯂꯣꯝꯗꯒꯤ ꯆꯪꯂꯛꯂꯤꯕꯗꯨ ꯁꯛꯍꯦꯟ ꯁꯅꯥꯅ ꯎꯏ ꯑꯗꯨꯅ ꯃꯆꯜꯗ ꯋꯥꯍꯪ ꯇꯧꯔꯛꯏ ꯏꯆꯟꯊꯣꯏꯕꯤ ꯀꯩꯗꯧꯔꯦ ꯇꯥꯃꯣꯆꯧ ꯑꯩ ꯀꯣꯛꯁꯦ ꯈꯤꯇꯪ ꯅꯨꯡꯉꯥꯏꯇ꯭ꯔꯦ ꯅꯨꯡꯁꯥ ꯁꯥꯕꯁꯤꯗ ꯑꯣꯏꯗꯕ ꯉꯥꯡꯕ ꯍꯩꯇꯕ ꯁꯤꯡꯒꯦꯜ ꯉꯁꯤꯗꯤ ꯃꯕꯨꯡꯗ ꯑꯣꯏꯗꯕ ꯑꯃ ꯍꯥꯏꯖꯤꯟꯈ꯭ꯔꯦ ꯃꯆꯜꯅ ꯃꯁꯥ ꯅꯨꯡꯉꯥꯏꯇꯦ ꯍꯥꯏꯕꯗꯨꯗ ꯃꯕꯨꯡ ꯃꯥꯁꯨ ꯀꯩꯁꯨ ꯍꯥꯏꯔꯨꯗ꯭ꯔꯦ ꯄꯣꯊꯥꯖꯔꯁꯅꯨ ꯈꯜꯂꯤ ꯅꯨꯃꯤꯠꯇꯨꯒꯤ ꯅꯣꯡꯉꯥꯟꯕꯗꯅꯤ ꯁꯟꯗꯦ ꯅꯨꯃꯤꯠꯅꯤꯒ ꯀꯥꯎꯕ ꯃꯈꯩ ꯄꯨꯡ ꯇꯥꯕ ꯉꯥꯏꯕ ꯉꯝꯗ ꯍꯥꯊꯨ ꯍꯥꯊꯨ ꯆꯦꯟꯊꯣꯔꯛꯏ ꯂꯦꯝꯕ ꯃꯥꯁꯨ ꯁꯟꯗꯦ ꯅꯨꯃꯤꯠꯅꯤ ꯊꯣꯔꯛꯑꯣꯏ ꯈꯪꯅ ꯈꯪꯅ ꯉꯥꯏꯔꯝꯕꯅꯤ ꯎꯅꯤꯡꯂꯤꯕ ꯃꯤꯁꯛꯇꯨꯅ ꯊꯣꯔꯛꯂꯕꯗꯨꯗꯗꯤ ꯃꯥꯁꯨ ꯃꯃꯣꯟ ꯇꯧꯔꯛꯏ ꯁꯤꯡꯒꯦꯜꯁꯨ ꯂꯦꯝꯕ ꯎꯕꯗ ꯃꯕꯨꯛꯅꯤꯡꯗꯗꯤ ꯍꯔꯥꯎꯖꯩ ꯋꯥꯈꯜꯁꯨ ꯈꯔ ꯌꯥꯡꯕꯒꯨꯝꯅꯁꯨ ꯐꯥꯎꯏ ꯑꯗꯨꯕꯨ
नुपा माना हाना कौरक्ट्रबदुदा मासु कैसु हाइदा चिंखै लेंबगी मपान लांदुना खोंग थांग्रे लेंब तपना ओजा अब्दा गाइखु सिंगल थांगलमलिबा खोंग थांदु जबलेबतुना मखा करी हाइरकपा गाइरी ओजा काइजलिनो खंगना खंगना हंगबा मानबा लेंबगी वाहंदुगी पाखुमदी मा पिरुचे अदुना मासु हाइफेट वारोबा मानबु वांगांग ओइना तौरे नरांदी गाइरमदेको चिंखै लेंबा मानदी सिंगल माबु कैसु हक्सिना खनबिदे खलुबने अदुबु माना ngarang गाइरमदबगी खजिक वारोबा मानबा नुपी मागी मतौदुना नुपा मागी थंगमोइदी हेना मही चेलहनख्रे अब ngarang दो वाही दो हाइबा लोइद्रिङै सिंगल अमुक सखिगे तौई लेम हंदक्ति नंगहौरै मतागुम खंगौ गौरै सिंगल अमुक सब लेपी आइगी मिंगदी कमाइ खंगिनो मागी वाहंदुगी पाखुमदी पीदा वाही सिम ओइन हाइरे संडे नुमिसिदा काइजलिनो सिंगल हौजिक्तदा वखल तौरे हा ngasi संडे चुमी संडे ने सिंगल हौजिक्तदा इकाइमन बना मगाजाय अनिदो गांगसिले ओजा ngasiदी संडे सोइबनिना वारी खरा साखिबा यादो नत्रो अनिदो मफम साबा म येंगदुना फमिनरे सिंगल वाई मचत अमता हाइदी चिंखैले मतपना नुंगाइना नाइरे अयं चलनी सिंगल ngakpa नुंगाइतबा निमक पुनसिनदुना हा कदाइदा युमदा ओ युमदसु लाउ हाइरे रांगसु इसेगी मसागी स्वस्ति मु चलुबदुदा युंगी मिनियम गांगे अदो ngarang गाइरमदबगी नंग साउरिरो ngarangdagini nupisina mathong khangdana warobugi mawonga tawribasisu haujiktada maskhumlei ai kaisu khandeda nupi magi samsamba wahaisisu ngasidi nupa magi thamuida chaina pirigum phaurakle lemba haifet waroba man mata uladuna hoida aidanabu nangse aduk maruina khanjabagi wani nangondadi ai magi mama leitabani na kaisu khanbiramoida single tapna lemba ai punsida nangamagi maman suklai leite haibadi nang sulangani asuk tengkhra matam sida nangna honghaliba oihaliba mayam se ai ngai nang ahan ba thengna ki banumit tu de gi hauraga ngasi phawbada thembina ba leitraba igi thangbai ki ningai so nang tana themsin pirambane nang budi na mapoksima gi kangom lero yelemba ai ya wanu ngai tana pam oiriba ai ge singu murupti nangni nupi magi wahai tuda lemba madi angak po oikre thamoi masu khazidi penjaba gum phawri adubu wahai sinate khaurang libadudi nuza mahaki nusi irik tuni ngairamba ngausat naraba pakhang mahakna adubu oirre khankhri mapok simagidi wari du atoboda thaidurei chingkai lembana aida yeng soidan salani karam matamda amuk thengani haibasu tamma ngamde nangi punsigi nungai ba saruk singdadi nangka kitum oyo aduga nangi punsigi awaba saruk singdadi aibusu saruk yabagi ayabadumadi nafamdagi ipami singya lemba adoza nangi tamsagagi warido ayam taningi singel lembada nushina yengladuna mangakta nomlei ai lige ai tamsado nanga karisu khenaba leite wangang sanga nangi anam kanba nato khudingmak loina chapmane adubu saktam ani sidi chauna khenari lemba khuizang mama tauda maka hangba lepte mahausi kadai jakrage handaki wang simadi singal kumbangam je mapira chenduna ma chatkre kaida ai bu thadok lamlaga punsigi amukan halak lari taba mafam tuda ma chatkre lemba nungai tana se kapkano ai wang sina nangbu wahangadab oirabadi nangbu kaphangadab oirabadi ai wari do tarroike singa mapi singdu taithokna yaru tadab aina ligani atudi tarage tamjai khoini ki wari se
ꯑꯍꯥꯟꯕꯗꯗꯤ ꯃꯊꯣꯡ ꯌꯥꯝ ꯆꯥꯗꯕ ꯋꯥꯔꯤ ꯍꯥꯏꯗꯨꯅꯤꯗ ꯀꯃꯥꯏꯅꯅꯣ ꯑꯩꯅ ꯍꯥꯏꯗ꯭ꯔꯣ ꯅꯪꯒ ꯆꯞ ꯃꯥꯟꯅꯩꯌꯦꯅ ꯅꯪꯗꯧꯅ ꯈꯔ ꯉꯥꯎꯏ ꯊꯝꯆꯥꯁꯨ ꯑꯗꯨꯒ ꯑꯅꯝꯁꯨ ꯐ꯭ꯂꯥꯁꯕꯦꯛ ꯄꯣꯏꯔꯩ ꯉꯥꯟꯕ ꯆꯥꯎꯈ꯭ꯔꯕ ꯉꯥꯅꯨ ꯂꯥꯕ ꯑꯃ ꯆꯤꯅ ꯀꯣꯟꯗꯨꯅ ꯂꯝꯕꯤꯗꯨꯗ ꯀꯟꯅ ꯆꯦꯜꯂꯛꯏ ꯑꯃꯨꯛꯁꯨ ꯃꯅꯤꯡꯂꯣꯝꯗ ꯌꯦꯡꯏ ꯍꯨꯔꯥꯜꯂꯛꯄ꯭ꯔꯥ ꯈꯪꯗꯦ ꯃꯥꯟꯗꯤ ꯃꯥꯟꯈ꯭ꯔꯦꯗ ꯃꯇꯧꯁꯦ ꯈꯣꯡꯕꯤ ꯈꯣꯡꯅꯥꯎ ꯑꯅꯤꯗꯨꯁꯨ ꯆꯦꯜꯂꯤ ꯀꯟꯅ ꯃꯃꯤꯠꯅꯒ ꯊꯛꯂꯤꯁꯨ ꯗꯨꯀꯥꯟꯂꯣꯝꯗꯒꯤ ꯄꯣꯠ ꯂꯩꯕ ꯂꯣꯏꯔꯗꯨꯅ ꯃꯌꯨꯝꯂꯣꯝꯗ ꯍꯟꯖꯔꯛꯂꯤꯕꯤꯗꯨꯗ ꯍꯦꯛ ꯊꯦꯡꯖꯤꯟꯕꯤꯔꯨꯔꯤ ꯏꯃꯥ ꯑꯗꯨꯛ ꯆꯥꯎꯈ꯭ꯔꯕ ꯅꯨꯄꯥ ꯃꯥꯅ ꯊꯦꯡꯖꯤꯟꯕꯤꯔꯛꯂꯕꯗꯨꯗꯗꯤ ꯁꯤꯡꯍꯦꯜ ꯉꯥꯛꯄ ꯉꯝꯍꯧꯗ ꯅꯨꯡꯖꯦꯡ ꯃꯔꯛꯇꯨꯗ ꯇꯨꯁꯤꯜꯂꯤ ꯄꯣꯏꯔꯩ ꯃꯥꯁꯨ ꯎꯞꯊꯨꯗꯨꯅ ꯇꯨꯈ꯭ꯔꯤ ꯂꯣꯏꯅꯔꯛꯄ ꯈꯣꯡꯕꯤ ꯈꯣꯡꯅꯥꯎ ꯑꯅꯤꯗꯨꯅ ꯉꯥꯅꯨꯗꯨꯕꯨ ꯑꯃꯨꯛ ꯇꯥꯟꯅꯗꯨꯅ ꯐꯥꯅꯕ ꯍꯣꯠꯅꯔꯤ ꯁꯤꯡꯍꯦꯜ ꯅꯨꯡꯂꯛꯇꯨꯗ ꯇꯨꯁꯤꯟꯕꯒꯤ ꯃꯈꯨꯠ ꯃꯈꯣꯡꯗꯨ ꯈꯔꯗꯤ ꯇꯠꯂꯤ ꯍꯨꯕꯥꯠꯂꯤ ꯅꯨꯄꯥꯁꯤꯗꯤ ꯀꯝꯗꯧꯔꯤꯅꯣ ꯈꯪꯗ꯭ꯔꯤ ꯈꯔ ꯇꯠꯂꯤꯕ ꯃꯈꯨꯠꯇꯨ ꯌꯦꯡꯂꯒ ꯑꯉꯥꯡ ꯃꯆꯥꯒꯨꯝ ꯋꯥ ꯍꯦꯛ ꯀꯞꯊꯣꯔꯛꯏ ꯁꯤꯡꯍꯦꯜꯗꯨ ꯑꯌꯥ ꯌꯥꯔꯣꯏ ꯑꯁꯤꯅꯤ ꯑꯩꯗꯤ ꯈꯨꯠꯁꯤꯁꯨ ꯂꯣꯏ ꯇꯠꯂꯤꯕ ꯆꯤꯅꯤꯁꯨ ꯂꯣꯏ ꯍꯩꯗꯣꯛꯑꯦ ꯌꯥꯔꯣꯏ ꯁꯤꯡꯉꯣ ꯁꯤꯡꯉꯝꯗꯅ ꯆꯠꯄ ꯌꯥꯔꯣꯏ ꯑꯩꯁꯤꯅꯤꯀꯣ ꯁꯤꯡꯉꯣ ꯑꯩꯁꯤꯅꯤ ꯑꯩꯗꯤ ꯄꯣꯏꯔꯩ ꯅꯨꯡꯂꯛꯇꯨꯗ ꯍꯩꯗꯣꯛꯂꯤꯕ ꯆꯤꯅꯤꯗꯨꯕꯨ ꯌꯥꯗ ꯌꯥꯔꯗꯕꯩ ꯃꯑꯣꯡꯗꯒ ꯍꯣꯏ ꯑꯩ ꯅꯨꯄꯤꯅꯣ ꯈꯪꯗꯦ ꯑꯩ ꯈꯨꯟꯒꯤ ꯌꯥꯅꯤ ꯁꯨꯝ ꯈꯨꯟꯕ ꯌꯥꯔꯛꯇ꯭ꯔꯕꯗꯨꯗꯗꯤ ꯑꯃꯨꯛ ꯇꯞꯅ ꯍꯥꯏꯔꯛꯏ ꯅꯪꯒꯤꯁꯤ ꯌꯥꯗ꯭ꯔꯦꯗ ꯑꯅꯧꯕ ꯑꯃ ꯂꯩꯔꯣ ꯍꯥꯏꯔꯝꯗꯨꯅ ꯆꯠꯈꯤꯒꯦ ꯑꯃꯨꯛ ꯇꯧꯏ ꯁꯤꯡꯍꯦꯜ ꯑꯃꯨꯛ ꯀꯟꯅ ꯀꯞꯈꯠꯂꯛꯏ ꯆꯠꯈꯤꯕ ꯌꯥꯔꯣꯏ ꯑꯩꯁꯤꯅꯤ ꯑꯩꯗꯤ ꯆꯠꯈꯤꯕ ꯌꯥꯔꯣꯏꯀꯣ ꯁꯤꯡꯉꯝꯃꯣ ꯑꯩꯁꯤꯅꯤ ꯄꯣꯏꯔꯩ ꯉꯥꯟꯕ ꯁꯤꯡꯍꯦꯜꯗ ꯑꯣꯟꯁꯤꯟꯗꯨꯅ ꯃꯥꯅꯒ ꯑꯁꯨꯝ ꯁꯥꯗꯅ ꯍꯥꯏꯔꯛꯏ ꯀꯩꯅꯣ ꯈꯪꯗꯦ ꯅꯪꯅ ꯃꯔꯣꯜ ꯑꯃ ꯄꯪꯀꯞꯇ ꯀꯞꯄꯤ ꯈꯣꯏꯗꯧ ꯁꯨꯝ ꯁꯧꯒꯠꯂꯛꯀꯅꯤꯀꯣ ꯍꯨꯔꯥꯟꯕ ꯅꯪꯅ ꯑꯩꯒꯤ ꯆꯤꯅꯤ ꯍꯩꯗꯣꯛꯄ ꯅꯠꯇ꯭ꯔꯥ ꯁꯤꯡꯉꯝꯗꯅ ꯆꯠꯄ ꯌꯥꯔꯣꯏ ꯁꯤꯡꯉꯣ ꯑꯩꯒꯤ ꯆꯤꯅꯤ ꯁꯤꯡꯉꯨꯀꯣ ꯁꯤꯡꯉꯣ ꯑꯩꯁꯤꯅꯤ ꯄꯣꯏꯔꯩ ꯄꯣꯀꯦꯠꯇ ꯄꯩꯁꯥ ꯌꯥꯎꯕ꯭ꯔꯥ ꯀꯣꯏꯊꯤ ꯊꯤꯔꯕ ꯃꯇꯨꯡ ꯂꯨꯄꯥ 10 ꯆꯞꯄꯤ ꯑꯃ ꯂꯧꯊꯣꯔꯛꯂꯒ ꯁꯤ ꯅꯪ ꯆꯤꯅꯤꯗꯣ ꯁꯤꯗ ꯑꯃꯨꯛ ꯂꯩꯔꯣ ꯁꯤꯡꯍꯦꯜ ꯄꯨꯛ ꯍꯧꯒꯠꯇꯨꯅ ꯄꯣꯏꯔꯩ ꯉꯥꯟꯕꯒꯤ ꯐꯨꯔꯤꯠ ꯀꯣꯂꯔꯗꯨ ꯄꯥꯏꯔꯒ ꯊ꯭ꯔꯣꯛ ꯅꯣꯝꯃꯤ ꯃꯤꯒꯤ ꯆꯤꯅꯤꯒꯤ ꯆꯤ ꯃꯍꯩꯗꯣꯒ ꯅꯪꯒꯤ ꯂꯨꯄꯥ 10ꯁꯤꯅ ꯀꯩꯗꯧꯅꯗꯣꯏꯅꯣ ꯅꯨꯄꯤ ꯃꯆꯥꯗꯨꯒꯤ ꯃꯈꯨꯠ ꯃꯆꯥꯅꯤꯗꯨ ꯄꯣꯏꯔꯩꯅ ꯆꯦꯟꯅ ꯄꯥꯏꯁꯤꯟꯈ꯭ꯔꯤ ꯑꯗꯨꯒ ꯌꯥꯝ ꯁꯥꯊꯤꯕ ꯃꯥꯟꯕ ꯈꯣꯟꯖꯦꯜꯗ ꯍꯥꯏꯔꯛꯏ ꯅꯪꯒꯨꯝꯕꯅ ꯇꯞ ꯄꯥꯏꯕ ꯌꯥꯕ ꯃꯤꯔꯣꯏꯁꯦ ꯑꯉꯥꯡ ꯅꯠꯇ ꯑꯍꯜ ꯅꯠꯇ ꯀꯞꯆꯦꯠꯄꯤ ꯑꯣꯏꯅ ꯇꯧꯔꯗꯅ ꯅꯃꯥꯏꯗꯨ ꯏꯀꯥꯏꯗ꯭ꯔꯣ ꯅꯨꯄꯥ ꯅꯍꯥꯒꯤ ꯃꯆꯥꯗ ꯇꯞꯀ ꯄꯥꯏꯔꯤꯗꯣ ꯁꯤꯡꯍꯦꯜ ꯃꯈꯣꯜꯗꯤ ꯊꯣꯔꯛꯈꯤꯗ꯭ꯔꯦ ꯈꯨꯝꯐꯝꯁꯨ ꯈꯪꯈꯤꯗ꯭ꯔꯦ ꯉꯥꯏꯍꯥꯛꯇꯨꯗ ꯄꯣꯏꯔꯩ ꯃꯥꯁꯨ ꯀꯩꯁꯨ ꯍꯥꯏꯔꯝꯗ ꯆꯠꯈ꯭ꯔꯦ ꯁꯤꯡꯍꯦꯜꯗꯤ ꯁꯥꯎꯅ ꯃꯌꯨꯝꯂꯣꯝꯗ ꯆꯪꯈ꯭ꯔꯦ ꯃꯊꯪꯒꯤ ꯅꯨꯃꯤꯠꯅꯤ ꯁꯤꯡꯍꯦꯜꯒ ꯆꯅꯨꯒ ꯋꯥꯔꯤ ꯁꯥꯗꯅ ꯁꯨꯝ ꯂꯥꯛꯃꯤꯟꯅꯔꯤ ꯀꯣꯂꯦꯖꯇꯒꯤ ꯍꯜꯂꯛꯄꯅꯤ ꯆꯅꯨ ꯅꯣꯛꯂꯒ ꯍꯤꯔꯣꯒ ꯁꯥꯖꯤꯜꯂꯝꯃꯤꯔꯕ ꯃꯥꯅ ꯀꯥꯏꯗ ꯍꯤꯔꯣꯅꯣ ꯍꯨꯔꯥꯟꯕꯅꯤ ꯍꯨꯔꯥꯟꯕ ꯌꯥꯏ ꯅꯣꯏ ꯋꯥꯔꯤꯁꯤꯁꯨ ꯑꯣꯟꯊꯣꯛꯄ ꯃꯇꯧ ꯍꯥꯏꯗꯨꯅꯤ ꯉꯁꯤꯁꯨ ꯑꯃꯨꯛ ꯊꯦꯡꯅꯔꯔꯤ ꯑꯉꯥꯎꯕꯗꯣ ꯁꯤꯡꯍꯦꯜ ꯆꯅꯨꯗ ꯈꯨꯠꯁꯤꯟꯅ ꯍꯥꯏꯐꯦꯠ ꯁꯤꯛꯇꯨꯅ ꯑꯁ ꯇꯨ ꯌꯥꯝ ꯇꯜꯂꯦ ꯊꯦꯡꯅꯗꯧꯒ ꯌꯨꯒꯁꯨ ꯉꯥꯎꯔꯤ ꯃꯥꯜꯂꯤ ꯁꯛꯇꯥꯁꯤꯒ ꯌꯥꯝ ꯀꯤꯌꯦ ꯅꯨꯄꯤ ꯑꯅꯤꯗꯨ ꯀꯩꯁꯨ ꯍꯥꯏꯗ ꯀꯤꯔꯨꯀ ꯌꯦꯡꯗꯨꯅ ꯇꯞꯅ ꯆꯠꯄ ꯍꯧꯏ ꯄꯣꯏꯔꯩ ꯃꯁꯥꯗꯨ ꯐꯥꯎ ꯅꯤꯌꯣꯝ ꯆꯨꯝꯅ ꯂꯦꯞꯄ ꯉꯝꯗꯈꯩ ꯃꯁꯝ ꯃꯅꯥ ꯐꯥꯕ ꯀꯥꯗꯨ ꯁꯦꯝꯖꯤꯜꯂꯛꯏ ꯍꯥꯏꯔꯨꯝꯒ ꯇꯧꯗꯅ ꯅꯨꯄꯤ ꯑꯅꯤꯗꯨꯒꯤ ꯃꯅꯥꯛꯇ ꯆꯪꯁꯤꯜꯂꯛꯏ ꯑꯅꯤꯗꯨꯗꯤ ꯃꯈꯨꯠ ꯄꯥꯏꯁꯤꯟꯅꯗꯨꯅ ꯂꯦꯞꯂꯤ ꯀꯤꯔꯨꯛ ꯇꯧꯅ ꯄꯣꯏꯔꯩ ꯁꯤꯡꯍꯦꯜꯒꯤ ꯃꯃꯥꯏ ꯃꯌꯥ ꯈꯖꯤꯛ ꯅꯛꯁꯤꯜꯂꯛꯏ ꯁꯤꯡꯍꯦꯜ ꯃꯈꯨꯠ ꯃꯆꯥꯗꯨꯅ ꯃꯅꯥꯇꯣꯟ ꯈꯖꯤꯛ ꯃꯦꯟꯁꯤꯟꯖꯩ ꯃꯆꯤꯟꯗꯁꯨ ꯁꯣꯜꯂꯛꯏ ꯌꯨꯅꯝꯁꯤꯗꯤ ꯄꯣꯏꯔꯩ ꯊꯥꯡꯖꯤꯜꯂꯝꯕ ꯃꯃꯥꯏꯗꯨ ꯈꯖꯤꯛ ꯍꯟꯗꯣꯛꯂꯒ ꯅꯣꯛꯃꯤꯒ ꯇꯧꯗꯨꯅ ꯉꯁꯤꯗꯤ ꯀꯇꯧꯔꯦ ꯁꯥꯎ ꯌꯥꯗꯦ ꯁꯤꯡꯍꯦꯜ ꯆꯅꯨꯔꯣꯝꯗ ꯈꯖꯤꯛ ꯑꯣꯟꯁꯤꯟꯗꯨꯅ ꯑꯁ ꯆꯅꯨ ꯑꯩꯈꯣꯏꯅꯤ ꯉꯁꯤ ꯍꯤꯡꯐꯝ ꯂꯩꯇ꯭ꯔꯦ ꯑꯁꯤ ꯅꯨꯄꯥꯁꯦ ꯌꯥꯝ ꯁꯥꯊꯤꯕꯅꯦꯕ ꯉꯥꯅꯨꯁꯨ ꯌꯥꯝ ꯍꯨꯔꯥꯟꯕꯅꯤ ꯄꯣꯏꯔꯩ ꯉꯥꯟꯕꯅ ꯀꯔꯤꯕꯅꯣ ꯍꯧꯖꯤꯛꯀꯤꯗꯨꯕꯣ ꯀꯅꯥꯒꯤ ꯀꯔꯤ ꯍꯨꯔꯥꯜꯂꯦ ꯍꯥꯏꯕꯅꯣ ꯁꯤꯡꯍꯦꯜꯗꯤ ꯄꯥꯈꯠꯃꯟꯗꯅ ꯀꯞꯂꯤ ꯇꯧꯔꯛꯏ ꯈꯨꯝꯕꯁꯨ ꯉꯝꯗ꯭ꯔꯦ ꯄꯣꯏꯔꯩ ꯑꯃꯨꯛꯁꯨ ꯃꯈꯥ ꯇꯥꯔꯛꯏ ꯀꯔꯤ ꯍꯥꯏꯕꯅꯣꯕ ꯑꯩꯕꯨ ꯅꯪꯒꯤ ꯊꯃꯣꯏ ꯍꯨꯔꯥꯜꯂꯦꯕ ꯍꯧꯖꯤꯛꯀꯤꯗꯨꯕꯣ ꯍꯥ ꯁꯤꯡꯍꯦꯜ ꯏꯉꯛꯅ ꯍꯥ ꯀꯩꯅꯣ ꯃꯥꯅ ꯍꯥꯏꯁꯤꯕꯣ ꯑꯉꯥꯎꯕꯤꯁꯤꯗꯤ ꯅꯨꯄꯥ ꯄꯥꯝꯕꯒꯤꯕꯨ ꯀꯞꯄ ꯍꯧꯅꯕ꯭ꯔꯣ ꯀꯞꯆꯦꯠꯄꯤ ꯅꯪꯕꯣ ꯅꯪꯒꯤꯗꯨꯕꯨ ꯑꯩ ꯄꯥꯝꯃꯤꯔꯣꯕ ꯍꯥ ꯁꯤꯡꯍꯦꯜ ꯂꯠꯂꯤ ꯇꯧꯅ
पामदे आई नंग कैसु पामदे को पामदी कायना चिंथीबी नुपी सिंगसे बच्चे याम थीजानी को असी हायरमदुना हायरुम चटख्रे पोइरे गानबदो नुमिदांगनी सिंगलना चाक थोंगलिबिन सांगदु मही गाक्ता गाइख्रे हापसिनख्रा माले मही खरा यामना अदुना ngसाइदगी लोलिबदु कंसिलु यादे कुइमली थोंख्रिबदु ग्यासतनीना सुम कुइमलबदी अमु गांगबिरनी अदुना मुथले थांगथरक्लगा मबुंग उजिङैदा मही सिंगदु तेंकोन मसा अमदा कन्ना खाइदोक्ली सैदनब लोइख्रगे खल्ली तांजादुदा मबुंग संगक्तुना इचन थोइबे कैदोक्दुइबा नंग इंसांग महीदुदे सिंगली खंखंगना तमचो ngaren phamangi tawbani loire asengbaini si mahi singsa hayeng ngare loina phamdoini thoi ki aina janingdana hapini aina hapiba isangina mahi thongu mali neide kayam hawgeng chai sang hapa loire duna puna saba hawgatkhre sahen sana phagi tawre aidi ngasage sang yawba khangdo pukri ore winingdana iru lugi tarubi wanida adugadi isen thobigi nga thong ore leirami tamcho chaningradi mapanda go kanam thingjade ko mina wana kai thongaga sagen sanaga leimagadi nokli leimana nabungna phagi tawrini ta masa thoibia single masin paithoklaga oiniya asumna numidangi sak toklaba matung thabain khang taphom thokpa kari no khra loisilamlaga magi ka ta sangnakre single su magi phamung masi mada phamlaga umli ngak leiramlaga adum tumthakre thangnaba ayuktani somna poidei ngarang khra henjilurabra karino haujuk phawba yakaiche pumba makai tumli ayuki tokphom thokpa khra taramla matung poirengan magi masal sanadu sangaktuna mabung bahudore tamcha thenge hagalo tamcha ho tamcha ai school chattoine ba hagalo se atai taina haibu oirabadi ma saurakla dawbani masal sanagi khonjel oirambaduda suktoklaga kumle as jentombe nangbu ngalli dari ngak pa khoba hagalo haibani tamcha chakhom lomdagi mamai be mana isan masa nang tamcha dubu hagalaklabro panthoi lauduna khumi hagalo yadi tamcha se sanare makha taraduna law adudina manga sinya mathibongom ta pizaroidamni ma chabiroina yumda khanjiloi khongni borendi asi haiduna phukhamgattuna machin singdoktuna mukthokre ngangna sangnabaga yaba masanate poirei matagi khanbada sanareidi ningdol pomlabani pibangan basu chakhum leiribadomna sangaktuna jentombi kai matheno tamjo kangsoini atu tamjo akhoi tamcha sa yaw ngau sinare hai aidi mayam mangsida ikaibana sidawre ko pibanok fe tawduna khara so gaujagi sanu dei jentombi mano muni soidana pakhal tarakini se nang tamcha gi puksildi tamchok muna khangi ko khangi adu boyadi phaini sanare sak singdu tidokna mana halga saradana pibada mon sinduna haisu haibani azauba nanausia nangna khara warak watem ta hoko magi de khanbadi imase warini hoima mayumdagi sausinaduna thorakli ma khangi mane hektum haugat padagina ma hek masak uri phauba mamana nganglarani aduna ma tadingde fana ngausinarasu ma ngarangi du maina yuga ngauba kaisidi ahanbani tausu tawningde mayamangda akan sarubani aduna ngasi no ngalakpadadi makoktu chikpalumbana yatri ngarangdi ngauringaida saksu sahaudrabani ngasi so muksaraktri aduna lambada loire ukru leiri manaktuda phamduna khetpa yaba mi ngai mathanta amuk kasu isauka matek langli angaubudo ini torisu ngai bungai dine da lawidoni ko mamito amu krokro otuna ko yeng lakpatadi ure laptakna single mana makuta polythene mayom ama paiduna marum tamna laklibado mathana nokfat ka tawse kharadi saba phanglani khaliko single ni haibadi ma khangji nupidun sumsum manak naksilakpatudadi mayek senglakli poire haifai ka sugatli
ꯁꯤ ꯑꯃ ꯑꯣꯏꯔꯝꯃꯤꯅꯤ ꯀꯤꯅ ꯀꯤꯔꯤꯕ ꯀꯞꯅ ꯀꯞꯀꯂꯤꯕ ꯆꯛꯅ ꯂꯥꯝꯕꯅꯦ ꯁꯤꯡꯌꯦꯜꯁꯨ ꯑꯗꯨ ꯃꯉꯥꯏ ꯄꯣꯏꯔꯩ ꯂꯩꯔꯝꯕꯗꯨꯗ ꯈꯤꯇꯪꯗꯤ ꯈꯧꯇꯛ ꯁꯥꯏ ꯑꯗꯨꯕꯨ ꯀꯩꯁꯨ ꯇꯧꯗꯕ ꯁꯥꯗꯨꯅ ꯆꯠꯈꯤꯒꯦ ꯇꯧꯔꯛꯏ ꯄꯣꯏꯔꯩꯅ ꯅꯪ ꯑꯝꯇ ꯉꯥꯏꯈꯣ ꯁꯤꯡꯌꯦꯜ ꯆꯞ ꯂꯦꯞꯄꯤ ꯀꯔꯤ ꯍꯥꯏꯔꯛꯀꯅꯤ ꯉꯥꯏꯍꯥꯛ ꯉꯥꯏꯔꯤ ꯄꯣꯏꯔꯩ ꯅꯨꯄꯤꯗꯨꯒꯤ ꯃꯃꯥꯡ ꯑꯣꯏꯔꯞꯅ ꯂꯦꯞꯇꯨꯅ ꯉꯔꯥꯡꯗꯤ ꯑꯩ ꯀꯔꯤꯅꯣ ꯈꯔ ꯍꯥꯏꯈ꯭ꯔ ꯃꯥꯜꯂꯦ ꯑꯗꯨ ꯁꯥꯎꯅꯣ ꯁꯥꯎꯔꯁꯨ ꯀꯩꯁꯨ ꯇꯧ ꯉꯝꯃꯣꯏ ꯁꯤꯡꯌꯦꯜ ꯏꯇꯞ ꯇꯞꯅ ꯈꯨꯝꯂꯛꯏ ꯑꯗꯨꯒꯤ ꯑꯣꯏꯔꯗꯤ ꯑꯩ ꯀꯩꯁꯨ ꯈꯟꯖꯗꯦꯗ ꯍꯥꯏꯔꯝꯗꯨꯅ ꯑꯃꯨꯛ ꯆꯠꯈꯤꯒꯦ ꯇꯧꯏ ꯄꯣꯏꯔꯩ ꯑꯃꯨꯛꯁꯨ ꯈꯝꯈꯝ ꯈꯥꯝꯃꯤ ꯑꯝꯇ ꯉꯥꯏꯈꯣ ꯀꯩ ꯋꯥꯠꯂꯤꯒꯦ ꯄꯣꯏꯔꯩꯁꯨ ꯎꯔꯤꯕꯅꯤ ꯅꯨꯄꯤꯗꯨꯅ ꯑꯆꯥꯄꯣꯠ ꯈꯔꯒ ꯆꯥ ꯃꯅꯥꯒ ꯄꯥꯏꯔꯛꯂꯤꯕꯗꯨ ꯑꯗꯨꯕꯨ ꯈꯪꯗ ꯁꯥꯗꯨꯅ ꯅꯪ ꯆꯦꯈꯥꯎꯁꯤꯕꯨ ꯀꯩ ꯌꯥꯎꯔꯤꯅꯣ ꯑꯆꯥꯄꯣꯠ ꯀꯩ ꯌꯥꯎꯔꯗꯤ ꯈꯤꯇ ꯆꯥꯍꯧꯒꯦ ꯁꯤꯡꯌꯦꯜ ꯃꯈꯨꯠꯇ ꯄꯥꯏꯔꯝꯕ ꯄꯣꯂꯤꯊꯤꯟꯗꯨ ꯃꯇꯨꯡꯂꯣꯝꯗ ꯐꯠ ꯂꯣꯠꯁꯤꯟꯗꯨꯅ ꯀꯥꯏꯗꯩ ꯑꯆꯥꯄꯣꯠꯅꯣ ꯑꯝꯇ ꯌꯥꯎꯗꯦ ꯑꯩ ꯄꯣꯏꯔꯩ ꯍꯥꯏꯐꯦꯠ ꯆꯦꯞꯊꯗꯨꯅ ꯑꯁꯤꯗ ꯑꯃ ꯌꯥꯎꯔꯤꯁꯤꯗꯤ ꯁꯤꯗꯤ ꯌꯥꯔꯣꯏ ꯅꯪꯕꯨ ꯐꯠꯇ ꯇꯧꯅꯣ ꯈꯤꯇ ꯆꯥꯒꯦ ꯌꯥꯝ ꯆꯥꯔꯣꯏꯃꯤ ꯑꯩ ꯀꯗꯥꯏꯅꯣꯁꯦ ꯈꯨꯠꯇ ꯈꯔ ꯍꯥꯞꯄꯝꯃꯣ ꯁꯤ ꯍꯥꯏꯗꯨꯅ ꯃꯈꯨꯠꯀ ꯇꯤꯡꯊꯣꯛꯂꯤ ꯁꯤꯡꯌꯦꯜꯁꯨ ꯑꯆꯥꯄꯣꯠꯇꯨ ꯇꯨꯡꯂꯣꯝꯗ ꯀꯟꯅ ꯂꯣꯠꯂꯤ ꯄꯣꯏꯔꯩ ꯑꯃꯨꯛꯁꯨ ꯃꯈꯥ ꯇꯥꯔꯛꯏ ꯌꯥꯝꯗꯕꯤꯗ ꯈꯔ ꯆꯠꯄꯤꯔꯝꯃꯨ ꯁꯤꯗꯤ ꯌꯥꯔꯣꯏ ꯍꯥꯏꯕꯅꯦꯃꯤ ꯈꯤꯇ ꯍꯥꯞꯄꯝꯃꯨꯁꯦ ꯅꯪ ꯌꯥꯔꯣꯏ ꯍꯣꯏ ꯑꯣ ꯅꯪ ꯌꯥꯗ꯭ꯔꯦꯀꯣ ꯁꯤꯗꯤ ꯅꯨꯡꯉꯥꯏꯔꯣꯏ ꯑꯃ ꯂꯩꯔꯒ ꯆꯥꯍꯧꯔꯣ ꯄꯣꯏꯔꯩ ꯃꯥꯅꯒ ꯁꯨꯝ ꯁꯥꯗꯅ ꯍꯩ ꯄꯩꯁꯥꯗꯨꯗꯤ ꯅꯪꯅ ꯄꯤꯕꯤꯕ꯭ꯔꯣ ꯐꯖꯅ ꯍꯥꯏꯔꯤꯉꯩꯁꯤꯗ ꯌꯥꯝ ꯊꯨꯅꯅꯦ ꯈꯤꯇꯪ ꯄꯤꯔꯝꯕ ꯆꯠꯈꯣ ꯁꯤꯡꯌꯦꯜꯁꯨ ꯇꯞꯂꯤ ꯇꯞꯂꯤꯗꯨꯃꯛ ꯈꯨꯝꯃꯤ ꯄꯩꯁꯥꯗꯣ ꯂꯩꯇ꯭ꯔꯗꯤ ꯇꯣꯛ ꯃꯤꯒꯤ ꯑꯆꯥꯄꯣꯠꯁꯤꯕꯨ ꯄꯤꯌꯨ ꯄꯤꯌꯨꯅ ꯑꯉꯥꯎꯕ꯭ꯔꯥ ꯀꯩꯅꯣ ꯌꯥꯝ ꯆꯥꯅꯤꯡꯉꯒ ꯁꯣꯠꯂꯒ ꯀꯩꯅꯣ ꯆꯥꯎꯁꯣ ꯄꯣꯏꯔꯩ ꯃꯥꯒꯤ ꯍꯩꯅꯕꯤꯗꯨ ꯇꯧꯔꯛꯏ ꯈꯪꯂꯥꯎ ꯍꯦꯛ ꯂꯥꯎꯊꯔꯛꯏ ꯆꯠꯊꯣꯛꯑꯦ ꯏꯀꯦ ꯍꯦꯛ ꯀꯦꯗꯅ ꯀꯦꯗꯧ ꯏꯆꯟꯅꯨꯄꯤ ꯐꯥꯎ ꯅꯣꯡꯇ ꯀꯦꯗꯦꯅꯦ ꯁꯤꯡꯌꯦꯜ ꯈꯪꯄ꯭ꯔꯦꯛ ꯈꯪꯏ ꯃꯌꯨꯝꯗ ꯀꯦꯅ ꯂꯩꯕꯒꯤ ꯍꯧꯅꯕꯤ ꯈꯣꯟ ꯑꯀꯟꯕꯒ ꯑꯃꯗ ꯇꯥꯔꯛꯇꯕꯒ ꯈꯤꯇꯪ ꯉꯥꯡꯕꯗ ꯄꯦꯔꯨꯝ ꯄꯦꯔꯨꯝ ꯇꯧꯔꯛꯇꯧꯔꯤ ꯅꯨꯄꯤ ꯃꯥꯗꯤ ꯑꯗꯨꯕꯨ ꯃꯌꯨꯝ ꯅꯠꯇꯦ ꯈꯟꯗꯨꯅ ꯃꯥ ꯀꯩꯁꯨ ꯎꯊꯣꯔꯛꯇꯦ ꯄꯣꯏꯔꯩꯗ ꯃꯃꯤꯠꯇꯨꯗꯤ ꯄꯩꯅ ꯌꯦꯡꯂꯛꯏ ꯑꯩ ꯌꯦꯡꯉꯨ ꯍꯥꯏꯗꯤꯅꯦ ꯑꯆꯥꯄꯣꯠꯇꯣ ꯄꯤꯔꯛꯑꯣ ꯀꯗꯥꯏꯅꯣ ꯑꯗꯨ ꯆꯠꯈ꯭ꯔꯣ ꯁꯤꯡꯌꯦꯜ ꯈꯨꯝꯗꯤ ꯄꯣꯏꯔꯩ ꯆꯥꯛꯀ ꯂꯥꯝꯕꯅꯤ ꯁꯨꯝ ꯁꯥꯎꯅꯤꯡꯉꯛꯏ ꯅꯪ ꯌꯥꯔꯣꯏ ꯍꯥꯏꯕ ꯅꯠꯇ꯭ꯔꯣ ꯐꯔꯦ ꯐꯔꯦ ꯁꯤ ꯍꯥꯏꯗꯨꯅ ꯅꯨꯄꯤꯗꯨꯗꯒꯤ ꯑꯆꯥꯄꯣꯠꯇꯨ ꯃꯨꯟꯅꯕ ꯍꯣꯠꯅꯔꯛꯏ ꯁꯤꯡꯌꯦꯜꯁꯨ ꯁꯦꯖꯠ ꯄꯥꯏꯁꯤꯟꯗꯨꯅ ꯌꯥꯟꯕ ꯂꯥꯛꯅꯔꯤ ꯑꯗꯨꯕꯨ ꯀꯨꯏꯅ ꯌꯥꯟꯕ ꯉꯝꯗ꯭ꯔꯦ ꯅꯨꯄꯥ ꯃꯥꯅ ꯄꯥꯡꯒꯜ ꯁꯤꯖꯤꯟꯅꯗꯨꯅ ꯑꯗꯨ ꯀꯟꯅ ꯆꯤꯡꯂꯕꯗꯨꯗꯗꯤ ꯄꯣꯏꯔꯩ ꯃꯥꯅ ꯉꯝꯂꯕꯗꯨꯗ ꯅꯣꯛꯐꯦꯠꯀ ꯇꯧꯗꯨꯅ ꯉꯁꯥꯏꯅ ꯑꯩꯅ ꯄꯤꯔꯝꯃꯒ ꯆꯠꯈ꯭ꯔꯣꯅ ꯍꯥꯏꯗ꯭ꯔꯣ ꯀꯔꯤ ꯁꯥꯔꯦ ꯍꯧꯖꯤꯛꯀꯤꯁꯦ ꯄꯣꯏꯔꯩ ꯑꯆꯥꯄꯣꯠꯇꯣ ꯈꯣꯛꯇꯨꯅ ꯈꯔ ꯂꯧꯊꯣꯛꯏ ꯑꯗꯨꯒ ꯄꯦꯀꯦꯠꯇꯨ ꯁꯤꯡꯌꯦꯜꯗ ꯐꯠ ꯄꯤꯁꯤꯜꯂꯛꯏ ꯍꯥꯟꯅꯅ ꯁꯤꯡꯌꯦꯜ ꯄꯣꯏꯔꯩꯗ ꯁꯥꯎꯅ ꯌꯦꯡꯂꯒ ꯂꯩꯔꯝꯃꯤ ꯃꯄꯤꯁꯨ ꯇꯞ ꯇꯞ ꯇꯥꯏ ꯃꯇꯧꯗꯨꯗ ꯄꯣꯏꯔꯩꯗꯤ ꯍꯦꯟꯗꯨꯝ ꯂꯛꯅꯅꯤꯡꯈ꯭ꯔꯦ ꯑꯗꯨꯅ ꯈꯪꯂꯥꯎ ꯂꯥꯎꯈꯠꯇꯨꯅ ꯍꯩ ꯁꯦ ꯀꯣꯛ ꯂꯧꯕ ꯌꯥꯗ꯭ꯔꯣ ꯁꯤꯕꯣ ꯁꯤꯡꯌꯦꯜ ꯈꯪꯄ꯭ꯔꯦꯛ ꯍꯦꯛ ꯈꯪꯏ ꯄꯤꯔꯛꯂꯤꯕ ꯑꯆꯥꯄꯣꯠꯇꯨ ꯐꯠ ꯂꯧꯁꯤꯜꯂꯤ ꯋꯥꯗꯦ ꯍꯥꯏꯗꯦ ꯆꯠꯂꯨ ꯌꯥꯔꯦ ꯁꯤꯡꯌꯦꯜ ꯆꯠꯇꯦ ꯁꯥꯎꯅꯤꯡꯕꯒ ꯀꯤꯕꯒ ꯃꯁꯥꯗꯨ ꯀꯔꯤ ꯇꯧꯅꯤ ꯉꯥꯏꯍꯥꯛ ꯆꯃꯝꯅꯩ ꯑꯗꯨꯛ ꯐꯈ꯭ꯔ ꯃꯁꯥꯗꯨꯅꯒ ꯀꯣꯛ ꯍꯦꯛ ꯐꯨꯔꯛꯀꯗ꯭ꯔꯁꯨ ꯈꯜꯂꯤ ꯃꯇꯧꯗꯨ ꯈꯪꯕ ꯄꯣꯏꯔꯩꯅ ꯑꯃꯨꯛ ꯁ꯭ꯋꯥꯏꯔꯛꯏ ꯆꯠꯂꯣꯗꯤ ꯀꯣꯛ ꯆꯠꯈꯤꯕ ꯌꯥꯗ꯭ꯔꯣ ꯍꯟꯗꯛꯃꯨꯛꯇꯤ ꯁꯤꯡꯌꯦꯜ ꯃꯈꯨꯠꯅ ꯄꯥꯏꯔꯤꯕ ꯑꯆꯥꯄꯣꯠꯇꯨ ꯄꯣꯏꯔꯩꯗ ꯐꯠ ꯂꯪꯁꯤꯜꯂꯝꯗꯨꯅ ꯍꯧ ꯊꯥꯗꯅ ꯆꯦꯟꯈ꯭ꯔꯦ ꯅꯨꯄꯤ ꯃꯥꯒꯤ ꯃꯇꯧꯗꯨꯗ ꯄꯣꯏꯔꯩ ꯃꯥꯗꯤ ꯇꯤꯛ ꯇꯤꯛ ꯅꯣꯛꯍꯧꯔꯤ ꯑꯃꯨꯛꯁꯨ ꯂꯪꯁꯤꯜꯂꯝꯂꯤꯕ ꯑꯆꯥꯄꯣꯠꯇꯨ ꯈꯨꯟꯒꯠꯇꯨꯅ ꯆꯥꯍꯧꯔꯤ ꯅꯣꯛꯃꯤ ꯅꯣꯛꯃꯤ